Tharo sangmina set inba fijon khudingmak ipakta pakchai haina lekaigi mamanabisingna thagali. Tharo sangbi mane ibithoina piba magi fimal kopi masugi phanek ama selaga lei masugi fi matek ama induna ising sakpa thorpada mamanabi awang thangbagi premitana hai. Tharo sang nangi kususi sele ilingkai chunai ibe manangsi ontona laibak phai. Kadai deno da prema sisu inebe manangang hauribani jut chade haiduna aina thagat pisida misingse sauthuknare ko awebani saita aibu kari masak thokpa set khrabage. Tharo sangmina amung haire aidi inebe mana selu haiba aduta setpani nakoina thagat pibada aina mapan thokadaba ikaire prema adu boba ibema aikoina setlisingse masu thoktraboida khali nanga yengnarubada prema bitina amung makha tare ngaikho nakhoigi thanga haidu lokta ki isingna pungkoi kwesali hai chumbra ai khangda duna hangbani nang sawrakanu hingchabi e aidi kaidobugi sawdoiba achumbani thangadi loktak pa na koisili ising mayai laye o adudi ising gidamak waram laroi nungai jarine de ko aikhoi imphal da wanarisi tandra tharo nangbo tharona thangadasu adu mangai prema afava ising gidamak tadi wanaba ngaktani imphal na dum sel leiraga leiba fangi aikhoi thangadadi madugi khudong sabasu laite khetnaida. Ngayhaki matungda makhoigi ising sokpam madu mi yam khalai. Tharo sangbiga khangnadaba kaya amasu yauri. Khangnaba singi maraktagi nauna lakbi mamanabi amanasu tharo sangbi thaire. Tharo nangna kopi masu setpasidi setatli he onthokna pakche saita mahakna premapati da onsiladuna hanglai. Pakchadra ne pema aitan haibra nakhoisu yengo premana aina ngasaina hairamini nangso amuk yaurabara. Premabatina amuka makha tare mana setpasi uraga aisu seninglai. Premabati amadi atopa mamanabi aniduna tharo sangbigi phane kopi masuda mathaumak oina warinaduna tabada ising sokpamda leiriba nupi ayamana tharo sangbi bu yengne makhoigi mataududa tharo sangbi ngaktaba ngamde. Imphal gi nupi singna asigumba phi masu fijet amadi ke maubada asuk thawa yauriba karigino mahak kari haisige khalli. Tharona sela illiba phi pumnima ibethoina pamlaktraduna pithorakpa ngaktani mahakna yumsida lairakpadagi magini haiduna phanekti laiduna phi matek ama phawba leikhidri. Adubu lekai misingnadi imung manunggi maram khangdabanina tharo sangmina set inba kayada pakchai phajai haijabani. Tharo sangbi mapukningda nokningi imphal gi nupisinga thanga moirangi nupisinga khetnabadu uraga tharo sangbigidi thanga dadi kanasu pijet gi damak wawoinade masana pamjaba angamba set inbada kanana so hainade. Adubu sahargi lekai sidadi machu amadi fijet gi damak achawa wafam oine amaromda makhoina thabak sunomadi laithoi khungangni nupisingnadi thabaktana hena puning changi. Tharo sangmina imphal da leiringaidagi mapukningda khanjai imphal gi nupi ayamana thabak sudabugum khungangi nupi na sudrabadi manipur chara helamgani. Tasengbadi mahakna khallibadu mani ibithoigi khallubadagini maramdi mahakna imphal da sangna leirakpadagi atopa imung kayagi yumban punsi urakpada magi wakhalladu aranbani khanglai. Tharo sangmina maitai nupi kaya chek nung suba urre gari kayada nupina nupagi sinfam suduna lengoi hapa kotpa amadi nung langkhatpa urakpada tharo sangbi angakpa oiki. Mahakna hangki inebema imphal gi nupi singse
ख्वाइरꯝबꯟꯗ पोट योनबदा नतना युम साबा चेक सुबा लेंगोय होनबसु यावबोयरे इबेमा हौजिक्ति हिंगनबो होनबदा मैतै नुपा नुपी गी वा लैत्रे इबेथोइना थारो संबी के पाउखुम पिरदुना मखा अमुक तारे मतमगी साफुने हेबदा मी खुदिंगमक कांग्रुम ओले चोपा लेंबा खंगनद्रबनी इबेमा इबेथोइना हारकलेबदु ताबदा थारो संबिना मबुकनिंगदा हंगनिंगे इनेबे मना नुपी खरा हौरगा नुंथिल खुदिंग ज्वार सानरिबदुना करिनो महाक जिनबाल थोंना हाइदोकपदि ngamkide थारो संबिना इबेथो कोयदा लाकपदगी तत्तना उरी थबक सुनिंगदबी अके अमौ अचावरम पामदा लम यौरबी लेकाइसिगी नुपी खरदी इबेथोइगा लोइनाना नुपीगी लमचा चत्तबा नुपा नाहागुम सेन थानादुना ज्वार सानबा वारेम ngang अमदी नुपी ओइबगी सिनफम अदु फावबा सुदबा थारो संबी पेनखिदे मैतै नुपी ओरगा मसागी इज्जत समान ngaktabi नुपी खरगा मणिपुरी नुपी की फजरब मिंगजत अमदी थौनाबु मयेंग तालगनी खनबदा थारो संबी इसिंग सोपमदगी हलकले तोमचौ चा थअग फमलमी अतोप मी कनासु यावदना फमलमबदुगी खुदोंग चाबा लौरदुना थारो संबिना इसिंग अदु थमजिल्लमगा तोमचौदा हाइरे मामो थारो मखा ताबा ngamदुदुना ngayhak lepki मरक्तुदा तोमचौना करी हाइबगे थारो नंगबो करी हाइनिंगी मामो अखोय लिगलाई ngarang नुथिल लामे हंदकसु थारो संबी मखा ताथबा ngamदन तोखी थारो संबिना खजिक्तंग हाइरबसु तोमचौना खंगफम थोई हाइना खंजरुबनी खुदक अदुदा तोमचौदी करिगुम अमता खंगदबगुम खुमलै अदु कैदौरबा मा करी हाइरमी थारोना मागी सेल करा पिबिनी हाइबदुगी लाकलमनी मामो आई खंगी ngarang nahan बैंक सुटी लौखिबगा फरक ताखिबनी ngayhak leiraga तोमचौना मखा अमुक तारे आई नने दा हाइगे मागी सोइदना नंगनी थारो संबी तोमचौगी वाहिदु ताबदा मखा तारुबगी कानाबा लैत्रे खंदुना मफमदुदगी लाकले महाकना तोमचौदगी थापथोकलबदा तोमचौना मनी इबेथोइदा कौबताई थारो संबिना खल्ली तोमचौना इबेथोइदा सिनदुना लिगलाइगी सेल सोइदना पिरकलगनी हाइना ngayhak leiraga इबेथोइना थारो संबिदा हाइरे थारो संग नंग नोय मामोदा सेल हाइरुब्रा कैदौ हाइरुरिबा हंतक पोट मयाम अमा सप्लाई नंगनबा होनबने अतै बिल फंगदबगी कोक सानरिङैदा नखोइगी सेल खरा दुगिदमक मामोदा हाइबा हौनब्रो इबेथोइना पेंदबा उल्लदुना मखा तारे अइंगोंदा हाइरबसु याबदुबु नंग सिदी पंगनीदा थारो इनेबे मा आई खंथा हौद्रे आई लाले थारो संबिना थमोइनदी इबेथोइगी वाहाइदुदा पेंजद्रबसु मचिंददी खुंकी लिगलाइना तंगाई फदना हाइरमबदुदा आई इचम चमना निंगसिंगजरुबनी इनेबेमा अदुबोबा आई अमा इचाउ चाउना लरिमक्तदा नखोइना नुपा असिगी ममाई खजिकता पोबो येंगबिदे हाइमेवानी इबेथोइ ngang-ngang-दुना चतखी मनेबे मा चतख्रबदा खलवी थारो संबी माना तोमचौदा हाइखिबो वाफम अदु कया कायरबनो अतोपा अमना वाफम अदु हाइनद्रिङैदा मतम चाना लिगलागी फिफम थोकलबा सेनफम पीद्रिबना करिगिनो इबेथोइना मसागी तौफम थोकपा मतंगददी खंगसिन उजिनदबा हाइरगा मसागी असोइबा पुथोकलबदी सावबा हाइ तासेंगना हाइरबदी थारो संबिना मफम असिदा लैरकलिबसी लिगलागी दमक्तनी वाफम असी ममा अपानबी अमसुंग तोमचौ इबेथोइगा हाना यानख्रबनी थारो संबिना इबेथोइगी वाहै तारुबदगी मथंग खंथरकी महाकना मफम असिदा लाकबा नौरिङैददी लिगलागी मतेंग पीबा हाइनबा लैरमदे मतम चाना मदी हाइनिंगना पिरमे हौजिक्ति मदुगी ओनबदा मतम यैथोकपा पीदनबा होनबा अमदी पीरबसु ताबदा नुंगाइतबा वाहै खरा लोइनबा हेंजलकली तोमचौना हाइकिबदी लिगलाइतगी वाफम नते मपा अपानबीगिदमक थागी लुपा चामा मतेंग पीगनी हाइकिबनी मदुसु तोखरे
ꯂꯤꯛꯂꯥꯏꯒꯤꯕꯨ ꯁꯣꯏꯗ꯭ꯔꯕꯗꯤ ꯑꯄꯥꯟꯕꯤꯅ ꯃꯁꯥꯒꯤꯗꯃꯛꯇꯗꯤ ꯀꯔꯤꯁꯨ ꯈꯟꯈꯤꯗꯦ꯫ ꯊꯥꯔꯣ ꯁꯪꯕꯤꯅ ꯑꯁꯨꯝ ꯈꯟꯊꯔꯨꯔꯒ ꯏꯕꯦꯊꯣꯏꯒꯤ ꯃꯇꯧꯁꯤꯗ ꯆꯍꯤ ꯃꯈꯥ ꯁꯥꯡꯊꯅ ꯂꯩꯊꯕ ꯌꯥꯒꯅꯤ ꯅꯤꯡꯂꯛꯇ꯭ꯔꯦ꯫ ꯑꯗꯨꯕꯨ ꯂꯨꯔꯤꯕꯗꯤ ꯃꯃꯥ ꯑꯄꯥꯟꯕꯤ ꯂꯥꯛꯄꯒ ꯏꯕꯦꯊꯣꯏꯅ ꯀꯣꯊꯔꯗꯨꯅ ꯂꯤꯂꯥꯒꯤ ꯃꯇꯧꯒꯨꯝ ꯑꯁꯦꯡꯕ ꯋꯥꯍꯩ ꯀꯌꯥ ꯉꯥꯡ ꯁꯛꯄ ꯑꯄꯥꯟꯕꯤꯕꯨ ꯁꯨꯝꯍꯠꯄꯗꯨꯅꯤ꯫ ꯄꯪꯖꯔꯕꯤ ꯆꯝꯖꯔꯕꯤ ꯈꯨꯡꯒꯪꯒꯤ ꯃꯃꯥ ꯑꯄꯥꯟꯕꯤꯅ ꯁꯍꯔꯒꯤ ꯂꯧꯅꯝ ꯍꯩꯔꯕꯤ ꯏꯕꯦꯊꯣꯏꯒꯤ ꯃꯁꯛ ꯃꯨꯟꯅ ꯈꯪꯗ꯭ꯔꯤ ꯍꯥꯏꯕ ꯊꯥꯔꯣ ꯁꯪꯕꯤ ꯈꯪꯖꯩ꯫ ꯋꯥꯐꯝ ꯑꯁꯤ ꯃꯇꯥꯡ ꯆꯥꯅ ꯃꯃꯥꯗ ꯐꯣꯡꯗꯣꯛꯅꯕꯒꯤ ꯈꯨꯗꯣꯡꯆꯥꯕꯁꯨ ꯂꯩꯇꯦ꯫ ꯊꯥꯔꯣ ꯁꯪꯕꯤꯅ ꯃꯁꯥꯒꯤ ꯄꯦꯟꯗꯕ ꯃꯃꯥꯗ ꯐꯣꯡꯗꯣꯛꯄꯗꯤ ꯂꯥꯏꯔꯗꯨꯅ ꯑꯄꯥꯟꯕꯤꯅ ꯂꯥꯛꯄꯗ ꯍꯥꯏꯔꯝꯃꯤ, "ꯏꯕꯦꯊꯣꯏ, ꯏꯅꯝꯃꯅ ꯍꯥꯏꯒꯗꯕ ꯍꯥꯏꯕꯕꯨ ꯅꯈꯣꯏꯅ ꯂꯤꯛꯂꯥꯒꯤꯗꯃꯛ ꯄꯥꯡꯕꯤꯔꯕꯁꯨ ꯑꯩꯒꯤ ꯊꯥꯔꯣ ꯁꯪꯕꯤꯕꯨ ꯈꯟꯗꯕꯗꯤ ꯇꯧꯒꯅꯨ꯫ ꯅꯈꯣꯏꯅ ꯁꯦꯝꯕꯤꯕꯒꯤ ꯁꯦꯝꯕꯤꯕ ꯃꯥꯒꯤ ꯃꯇꯝ ꯂꯥꯛꯄꯗ ꯆꯞ ꯆꯥꯅ ꯇꯧꯕꯤꯒꯗꯕꯅꯤ"꯫ ꯏꯕꯦꯊꯣꯏꯅ, "ꯏꯅꯝꯃ, ꯊꯥꯔꯣꯗꯤ ꯏꯅꯝꯃꯅ ꯄꯣꯛꯆꯔꯕꯁꯨ ꯑꯩꯒꯤ ꯑꯣꯏꯔꯕꯅꯤ"꯫ ꯅꯨꯃꯤꯠꯇꯨꯗ ꯏꯕꯦꯊꯣꯏꯅ ꯃꯃꯥ ꯑꯄꯥꯟꯕꯤꯗ ꯍꯥꯏꯈꯤ, "ꯃꯥꯒꯤ ꯑꯋꯣꯡ ꯑꯋꯨꯟ ꯂꯨꯍꯣꯡ ꯈꯣꯡꯗꯣꯡꯕ ꯑꯩꯒꯤ ꯗꯥꯏꯅꯤ꯫ ꯏꯃꯧꯁꯦ ꯊꯥꯡꯒꯗꯒ ꯂꯩꯍꯜꯂꯣꯏ꯫ ꯃꯇꯤꯛ ꯆꯥꯕ ꯑꯐꯕ ꯅꯨꯄꯥ ꯑꯃ ꯌꯦꯡꯂꯒ ꯏꯝꯐꯥꯜꯗ ꯊꯥꯖꯒꯗꯕꯅꯤ ꯏꯅꯝꯃ"꯫ ꯃꯇꯝ ꯑꯗꯨꯗ ꯋꯥ ꯉꯥꯡꯕ ꯌꯥꯗꯕꯗꯒꯤ ꯊꯥꯔꯣ ꯁꯪꯕꯤ, ꯏꯕꯦꯊꯣꯏ ꯑꯃꯗꯤ ꯃꯃꯥ ꯑꯄꯥꯟꯕꯤꯒꯤ ꯋꯥꯔꯤꯗꯨ ꯇꯨꯃꯤꯟꯅ ꯇꯥꯗꯨꯅ ꯂꯩꯈꯤ꯫ ꯍꯧꯖꯤꯛꯇꯤ ꯃꯇꯝꯗꯨꯒꯤ ꯐꯖꯔꯕ ꯃꯪꯂꯥꯟ ꯐꯨꯔꯥꯁꯤꯡ ꯇꯞꯅ ꯇꯞꯅ ꯅꯤꯡꯈꯥꯏꯔꯛꯂꯤ꯫ ꯇꯣꯝꯆꯧ ꯁꯣꯏꯗꯅ ꯄꯤꯒꯅꯤ ꯍꯥꯏꯔꯝꯕ ꯂꯤꯛꯂꯥꯏꯒꯤ ꯁꯦꯜ ꯄꯤꯕꯤꯈꯤꯗ꯭ꯔꯦ꯫ ꯆꯤꯟ ꯐꯖꯕꯤ ꯏꯕꯦꯊꯣꯏ ꯄꯪꯁꯤꯟꯅꯗꯨꯅ ꯂꯩꯈ꯭ꯔꯦ, ꯀꯥꯎꯈ꯭ꯔꯦ ꯍꯥꯏꯅ ꯉꯥꯡꯅꯈꯤꯕ ꯄꯨꯝꯅꯃꯛ꯫ ꯅꯨꯃꯤꯠꯁꯤꯒꯤ ꯅꯨꯃꯤꯗꯥꯡ ꯋꯥꯈꯜ ꯅꯨꯡꯉꯥꯏꯇꯅ ꯊꯥꯔꯣ ꯁꯪꯕꯤ ꯐꯃꯨꯡꯗ ꯍꯤꯞꯄ ꯃꯈꯩ ꯍꯤꯞꯂꯝꯂꯒ ꯑꯊꯦꯡꯕꯗ ꯇꯨꯝꯊꯕ ꯍꯧꯔꯛꯏ꯫ ꯃꯃꯤꯠ ꯎꯏꯁꯤꯟꯕꯒ ꯈꯣꯟꯖꯦꯜ ꯑꯃ ꯇꯥꯔꯛꯏ꯫ ꯈꯣꯟꯖꯦꯜ ꯑꯗꯨ ꯇꯥꯔꯨꯕꯗ ꯊꯥꯔꯣ ꯁꯪꯕꯤ ꯍꯤꯞꯂꯝꯕꯗꯒꯤ ꯍꯧꯒꯠꯈꯤ꯫ ꯀꯗꯣꯝꯗꯒꯤ ꯈꯣꯟꯖꯦꯜꯅꯣ ꯈꯪꯅꯤꯡꯕꯒ ꯂꯣꯏꯅꯅ ꯊꯥꯔꯣ ꯁꯪꯕꯤ ꯇꯌꯥꯡ ꯇꯁꯣꯏꯕ ꯃꯤꯠꯌꯦꯡꯗ ꯀꯣꯏꯌꯦꯡ ꯌꯦꯡꯂꯛꯏ꯫ ꯈꯪꯂꯦ, ꯈꯣꯟꯖꯦꯜ ꯑꯗꯨ ꯃꯍꯧꯁꯥꯒ ꯃꯥꯟꯅꯗꯕ ꯈꯨꯗꯣꯡꯊꯤꯕ ꯊꯃꯣꯏ ꯁꯣꯛꯄ ꯈꯣꯟꯐꯝ ꯑꯣꯏꯕꯗꯒꯤ ꯊꯥꯔꯣ ꯁꯪꯕꯤ ꯀꯥꯗꯒꯤ ꯊꯣꯛꯂꯛꯂꯒ ꯃꯅꯤꯕꯦꯝ ꯃꯈꯣꯏꯒꯤ ꯀꯥꯔꯣꯝꯗ ꯂꯥꯛꯂꯦ꯫ ꯊꯥꯔꯣ ꯁꯪꯅ ꯌꯨꯝꯌꯥ ꯌꯧꯔꯛꯄꯗ ꯈꯪꯍꯧꯗꯅ ꯂꯨꯝꯗꯨꯅ ꯂꯩꯔꯝꯕ ꯃꯤꯁꯛ ꯑꯃꯅ ꯍꯥꯏꯔꯛꯏ, "ꯈꯣꯟꯖꯦꯜ ꯊꯣꯛꯀꯅꯨ, ꯃꯅꯤꯜ ꯅꯥꯏꯒꯅꯨ"꯫ ꯋꯥꯍꯩꯗꯨꯒ ꯂꯣꯏꯅꯅ ꯃꯁꯛ ꯈꯪꯗꯕ ꯃꯁꯛ ꯂꯣꯠꯄ ꯈꯨꯠꯂꯥꯏ ꯄꯥꯏꯕ ꯅꯨꯄꯥ ꯑꯃꯅ ꯊꯥꯔꯣ ꯁꯪꯕꯤꯒꯤ ꯅꯥꯛꯇ ꯂꯦꯞꯂꯔꯦ꯫ ꯊꯥꯔꯣ ꯁꯪꯕꯤ ꯑꯣꯏꯊꯣꯛꯇꯕ ꯊꯧꯗꯣꯛꯇꯨꯅ ꯒ꯭ꯌꯥꯟ ꯃꯥꯡꯈ꯭ꯔꯦ꯫ ꯃꯍꯥꯛꯅ ꯒ꯭ꯌꯥꯟ ꯇꯥꯔꯛꯄꯗ ꯏꯕꯦꯊꯣꯏꯒꯤ ꯀꯥꯗ ꯂꯩꯔꯝꯂꯦ꯫ ꯃꯐꯝꯁꯤꯗ ꯇꯣꯝꯆꯧꯕꯨ ꯃꯈꯨꯠ ꯃꯈꯣꯡ ꯄꯨꯟꯁꯤꯜꯂꯒ ꯐꯝꯍꯜꯂꯝꯃꯤ꯫ ꯇꯣꯝꯆꯧꯒꯤ ꯃꯅꯥꯛꯇ ꯏꯕꯦꯊꯣꯏꯁꯨ ꯃꯆꯤꯟꯗ ꯐꯤꯅ ꯄꯨꯟꯁꯤꯜꯂꯒ ꯂꯩꯔꯤ꯫ ꯈꯨꯗꯛ ꯑꯗꯨꯗ ꯈꯨꯠꯂꯥꯏ ꯄꯥꯏꯕ ꯅꯨꯄꯥ ꯑꯃꯅ ꯍꯥꯏꯔꯛꯏ, "ꯑꯩꯈꯣꯏ ꯃꯔꯥ ꯂꯩꯇꯕ ꯀꯅꯥꯒꯤ ꯃꯥꯡꯅꯕ ꯇꯧꯗꯦ꯫ ꯑꯩꯈꯣꯏꯅ ꯍꯥꯏꯖꯕꯁꯤꯗ ꯌꯥꯅꯔꯕꯗꯤ ꯄꯨꯜꯂꯤꯕ ꯊꯥꯗꯣꯛꯀꯅꯤ"꯫ ꯃꯁꯛ ꯂꯣꯠꯄꯗꯨꯒꯤ ꯋꯥꯍꯩ ꯂꯣꯏꯔꯛꯄꯗ ꯇꯣꯝꯆꯧꯅ ꯌꯥꯔꯦ ꯍꯥꯏꯅ ꯈꯪꯍꯜꯂꯛꯈꯤ꯫ ꯈꯨꯗꯛ ꯑꯗꯨꯃꯛꯇꯗ ꯅꯨꯄꯥ ꯑꯅꯤ ꯆꯪꯂꯛꯂꯒ ꯏꯕꯦꯊꯣꯏ ꯑꯃꯗꯤ ꯇꯣꯝꯆꯧꯒꯤ ꯄꯨꯜꯂꯝꯕꯗꯣ ꯊꯥꯗꯣꯛꯂꯔꯦ꯫ ꯊꯥꯗꯣꯛꯄ ꯂꯣꯏꯔꯛꯄꯒ ꯉꯁꯥꯏꯒꯤ ꯈꯨꯠꯂꯥꯏ ꯄꯥꯏꯕ ꯅꯨꯄꯥꯗꯨꯅ ꯃꯈꯥ ꯇꯥꯔꯛꯏ, "ꯑꯩꯈꯣꯏ ꯀꯅꯥꯒꯤꯁꯨ ꯌꯦꯡꯅꯕ ꯅꯠꯇꯦ꯫ ꯑꯩꯈꯣꯏꯒꯤ ꯇꯉꯥꯏꯐꯗꯕ ꯃꯔꯝ ꯈꯔꯒꯤꯗꯃꯛ ꯁꯦꯜ ꯅꯤꯕ ꯂꯥꯛꯄꯅꯤ꯫ ꯑꯩꯈꯣꯏꯅ ꯍꯥꯏꯔꯤꯕ ꯁꯦꯟꯐꯝꯗꯨ ꯄꯤꯊꯣꯛꯄꯤꯔꯣ, ꯑꯩꯈꯣꯏ ꯍꯟꯖꯈ꯭ꯔꯒꯦ"꯫ ꯈꯨꯗꯛ ꯑꯁꯤꯗ ꯏꯕꯦꯊꯣꯏ ꯍꯤꯛ ꯍꯤꯛ ꯀꯞꯂꯛꯏ꯫ ꯃꯍꯥꯛ ꯈꯣꯟꯖꯦꯜ ꯊꯣꯛꯂꯛꯏ, "ꯑꯌꯣ ꯏꯃꯥ, ꯑꯌꯣ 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 ꯏꯃꯥ"꯫ ꯈꯣꯟꯖꯦꯜꯗꯨꯒ ꯂꯣꯏꯅꯅ ꯏꯕꯦꯊꯣꯏꯒꯤ ꯄꯥꯝꯕꯣꯝ ꯑꯃꯗꯤ ꯃꯁꯥꯗ ꯆꯩꯅꯥꯈꯣꯜ ꯂꯩꯕꯒꯨꯝ ꯃꯈꯨꯠꯅ ꯅꯥꯟꯗꯨꯅ ꯑꯋꯥꯕ ꯈꯥꯡꯂꯤ꯫ ꯃꯔꯛ ꯑꯁꯤꯗ ꯏꯕꯦꯊꯣꯏꯅ ꯊꯥꯔꯣꯗ ꯍꯥꯏꯔꯛꯏ, "ꯄꯥꯟꯊꯣꯏꯕꯤꯗꯤ ꯊꯥꯔꯣ"꯫ ꯊꯥꯔꯣ, "ꯄꯥꯟꯊꯣꯏꯕꯤ ꯇꯨꯝꯂꯤ ꯏꯅꯦꯕꯦꯝꯃ꯫ ꯑꯩ ꯑꯃꯨꯛꯇ ꯍꯧꯒꯠꯀꯦ, ꯅꯪ ꯈꯔ ꯄꯥꯏꯌꯨ"꯫ ꯏꯕꯦꯊꯣꯏꯒꯤ ꯃꯇꯧ ꯎꯕꯗ ꯌꯦꯡꯕ ꯉꯝꯗꯦ ꯊꯥꯔꯣ ꯁꯪꯕꯤ꯫ ꯃꯍꯥꯛ ꯌꯥꯝ ꯆꯤꯡꯅꯅ ꯏꯕꯦꯊꯣꯏꯒꯤ ꯅꯥꯛꯇ ꯆꯪꯁꯤꯜꯂꯤ꯫ ꯈꯨꯠꯂꯥꯏ ꯄꯥꯏꯕꯁꯤꯡꯗꯨꯅ ꯀꯔꯤ ꯇꯧꯔꯛꯀꯗꯒꯦ ꯈꯪꯗꯦ꯫ ꯃꯈꯣꯏꯅ ꯇꯧꯔꯤꯕ ꯈꯨꯗꯤꯡꯃꯛ ꯃꯤꯠ ꯀꯨꯞꯇꯨꯅ ꯌꯦꯡꯂꯤ꯫ ꯈꯨꯗꯛ ꯑꯗꯨꯗ ꯏꯕꯦꯊꯣꯏ ꯊꯥꯔꯣ ꯁꯪꯕꯤꯒꯤ ꯃꯇꯦꯡ ꯂꯧꯔꯒ ꯍꯧꯒꯠꯂꯛꯏ꯫ ꯃꯍꯥꯛꯅ ꯍꯧꯒꯠꯄꯒ ꯍꯥꯏꯔꯛꯏ, "ꯊꯥꯔꯣ, ꯅꯍꯥꯛ ꯆꯥꯛ ꯈꯔ ꯊꯣꯡꯂꯨ ꯏꯕꯦꯝꯃ"꯫ ꯊꯥꯔꯣ, "ꯀꯌꯥꯝ ꯊꯣꯡꯒꯗꯕꯅꯣ ꯏꯅꯦꯕꯦꯝꯃ"꯫ "ꯃꯤ 3 ꯈꯛꯇꯒꯤꯅꯤ"꯫ ꯏꯕꯦꯊꯣꯏꯒꯤ ꯃꯍꯨꯠꯇ ꯈꯨꯠꯂꯥꯏ ꯄꯥꯏꯕꯁꯤꯡꯒꯤ ꯃꯔꯛꯇꯒꯤ ꯊꯥꯔꯣ ꯁꯪꯕꯤꯒꯤ ꯄꯥꯎꯈꯨꯝ ꯄꯤꯔꯛꯏ, "ꯄꯤꯖꯒꯗꯕ ꯂꯩꯔꯕꯗꯤ ꯈꯔ ꯊꯨꯅ ꯇꯧꯔꯣ ꯏꯕꯦꯝꯃ"꯫ ꯋꯥꯍꯩ ꯑꯗꯨ ꯇꯥꯕꯗ ꯊꯥꯔꯣ ꯁꯪꯕꯤ ꯄꯟꯊꯔꯝꯗ꯭ꯔꯦ꯫ ꯀꯥꯗꯨꯗꯒꯤ ꯊꯣꯛꯂꯛꯂꯒ ꯆꯥꯛꯁꯪꯗ ꯂꯥꯛꯂꯦ꯫ ꯊꯥꯔꯣꯅ ꯂꯥꯛꯄꯗ ꯈꯨꯠꯂꯥꯏ ꯄꯥꯏꯕ ꯅꯨꯄꯥ ꯑꯃꯅ ꯃꯥꯒꯤ ꯇꯨꯡ ꯏꯟꯅꯔꯛꯏ꯫
ꯑꯍꯤꯡꯁꯤꯗ ꯊꯣꯛꯂꯤꯕ ꯊꯧꯗꯣꯛꯁꯤꯒꯤ ꯃꯔꯝ ꯃꯀꯣꯛ ꯃꯃꯩ ꯀꯔꯤꯅꯣ ꯍꯥꯏꯕ ꯊꯔꯣꯁꯪꯕꯤ ꯚꯥꯞ ꯇꯥꯗꯦ꯫ ꯃꯍꯥꯛ ꯑꯀꯤꯕ ꯑꯃꯗꯤ ꯆꯤꯡꯅꯕꯅ ꯆꯥꯛ ꯊꯣꯡꯂꯕꯁꯨ ꯒ꯭ꯌꯥꯟ ꯇꯥꯗꯦ꯫ ꯃꯁꯥ ꯄꯨꯝꯅꯃꯛ ꯍꯨꯃꯥꯡꯅ ꯄꯨꯝꯆꯣꯠ ꯆꯣꯠꯂꯤ꯫ ꯆꯥꯛ ꯊꯣꯡꯂꯤꯉꯩꯗ ꯊꯔꯣꯁꯪꯕꯤꯅ ꯅꯤꯡꯁꯤꯡꯂꯛꯏ ꯃꯤꯅ ꯍꯥꯏꯅꯕ ꯃꯁꯛ ꯈꯪꯗꯕ ꯀꯥꯡꯕꯨꯅ ꯁꯦꯜ ꯈꯥꯏꯕꯒꯤ ꯋꯥꯐꯝ, ꯈꯨꯠꯂꯥꯏ ꯄꯥꯏꯕ ꯅꯍꯥꯔꯣꯜꯒꯤ ꯄꯥꯎ꯫ ꯃꯍꯥꯛ ꯈꯟꯊꯔꯨꯔꯒ ꯍꯦꯟꯅ ꯆꯤꯡꯅꯔꯛꯏ꯫ ꯈꯨꯗꯛꯃꯛꯁꯤꯗ ꯆꯥꯛꯁꯪꯒꯤ ꯊꯣꯡ ꯃꯌꯥꯗ ꯂꯦꯞꯂꯤꯕ ꯃꯁꯛ ꯈꯪꯗꯕꯗꯨꯅ ꯍꯥꯏꯔꯛꯏ, "ꯃꯤꯅꯠ 10ꯒꯤ ꯃꯅꯨꯡꯗ ꯆꯥꯛ ꯄꯤꯕꯤꯌꯨ, ꯑꯩꯈꯣꯏ ꯃꯇꯝ ꯂꯩꯇ꯭ꯔꯦ"꯫ ꯋꯥꯍꯩ ꯑꯗꯨ ꯇꯥꯕꯗ ꯊꯔꯣꯁꯪꯕꯤꯅ ꯆꯤꯡꯅꯔꯝꯕꯗꯨ ꯍꯥꯟꯅꯗꯒꯤ ꯑꯃꯨꯛꯀ ꯍꯦꯟꯅ ꯍꯦꯟꯒꯠꯂꯛꯈꯤ꯫ ꯃꯍꯥꯛ ꯀꯤꯔꯕꯁꯨ ꯀꯤꯅ ꯍꯥꯏꯈꯤ, "ꯍꯥꯎꯕ ꯍꯥꯎꯇꯕꯗꯤ ꯈꯪꯗ꯭ꯔꯦ, ꯆꯥꯛꯇꯤ ꯂꯣꯏꯔꯦ"꯫ ꯋꯥꯍꯩꯗꯨꯒ ꯂꯣꯏꯅꯅ ꯊꯔꯣꯁꯪꯕꯤ ꯊꯣꯡ ꯊꯥꯛꯄꯗꯨ ꯆꯥꯕ ꯌꯥꯅꯕ ꯊꯧꯔꯥꯡ ꯂꯣꯏꯁꯤꯜꯂꯦ꯫ ꯊꯔꯣꯁꯪꯕꯤꯅ ꯃꯄꯨꯛꯅꯤꯡꯗ ꯆꯤꯡꯅꯕ ꯑꯃꯗꯤ ꯑꯀꯤꯕ ꯂꯩꯖꯔꯕꯁꯨ ꯃꯄꯥꯟꯊꯣꯡꯗꯗꯤ ꯆꯤꯡꯅꯗꯕ ꯎꯠꯂꯗꯨꯅ ꯆꯥꯛ ꯆꯥꯐꯝ ꯇꯦꯕꯜꯗ ꯆꯥꯛꯂꯨꯛ ꯃꯌꯥꯝ ꯁꯤꯟꯗꯣꯛꯂꯦ꯫ ꯆꯥꯛ ꯆꯥꯕ ꯌꯥꯔꯦ ꯍꯥꯏꯅ ꯈꯪꯍꯟꯈ꯭ꯔꯦ꯫ ꯃꯁꯛ ꯈꯪꯗꯕ ꯈꯨꯠꯂꯥꯏ ꯄꯥꯏꯕꯁꯤꯡ ꯑꯗꯨꯅ ꯆꯥꯛ ꯆꯥꯐꯝ ꯀꯥꯗ ꯆꯪꯂꯛꯂꯒ ꯃꯈꯣꯏꯒꯤ ꯈꯨꯠꯂꯥꯏꯁꯤꯡꯗꯨ ꯃꯇꯝꯕꯥꯛꯇ ꯊꯝꯂꯒ ꯆꯥꯛ ꯆꯥꯈ꯭ꯔꯦ꯫ ꯃꯈꯣꯏ 6ꯀꯤ ꯃꯅꯨꯡꯗ 2 ꯑꯃꯗꯤ ꯈꯨꯠꯂꯥꯏ ꯄꯥꯏꯕ ꯎꯗꯦ ꯊꯔꯣꯁꯪꯕꯤ꯫ ꯊꯔꯣꯁꯪꯕꯤꯅ ꯑꯋꯥꯠ ꯑꯄꯥ ꯑꯃꯗꯤ ꯏꯁꯤꯡ ꯂꯥꯟꯊꯣꯛ ꯂꯥꯟꯁꯤꯟ ꯇꯧꯏ꯫ ꯊꯔꯣꯁꯪꯕꯤ ꯊꯕꯛ ꯇꯧꯔꯤ ꯍꯥꯏꯕꯇꯅꯤ, ꯃꯁꯥꯃꯛꯀꯤ ꯃꯤꯍꯨꯟ ꯄꯥꯏꯗꯨꯅ ꯌꯦꯡꯂꯕꯗꯤ ꯈꯪꯂꯝꯒꯅꯤ ꯃꯍꯥꯛ ꯍꯥꯏꯐꯝ ꯈꯪꯗꯕ ꯇꯔꯪ ꯑꯃꯗ ꯂꯩꯕꯒꯨꯝ ꯇꯧꯏ꯫ ꯅꯍꯥꯔꯣꯟꯁꯤꯡ ꯑꯁꯤꯒꯤ ꯆꯥꯛꯆꯥ ꯎꯔꯒ ꯊꯔꯣꯁꯪꯕꯤꯅ ꯈꯜꯂꯤ, ꯃꯈꯣꯏꯁꯤ ꯆꯥꯔꯛ ꯊꯛꯂꯛꯇꯕ ꯀꯨꯏꯔꯕ ꯃꯤ ꯃꯥꯜꯂꯤ, ꯉꯥꯏꯉꯝꯗꯦ꯫ ꯃꯈꯣꯏꯅ ꯆꯥꯔꯤꯉꯩꯗ ꯋꯥ ꯉꯥꯡꯗꯦ, ꯑꯗꯨꯕꯨ ꯃꯃꯤꯠꯁꯤꯡꯗꯨꯗꯤ ꯀꯣꯏꯂꯩ ꯂꯩꯗꯨꯅ ꯌꯦꯡꯉꯤ, ꯃꯔꯧ ꯂꯩꯕ ꯃꯤꯠꯌꯦꯡꯅꯤ꯫ ꯊꯔꯣꯁꯪꯕꯤꯅ ꯑꯋꯥꯠ ꯑꯄꯥ ꯌꯦꯡꯂꯒ ꯆꯥꯛ ꯏꯟꯖꯥꯡ ꯍꯥꯞꯂꯗꯨꯅ ꯍꯥꯏꯈꯤ, "ꯍꯥꯎꯕ ꯍꯥꯎꯇꯕ ꯄꯥꯡꯅꯕꯗ ꯆꯥꯕ ꯇꯥꯔꯦ, ꯁꯥꯎ ꯌꯥꯗꯦ꯫ ꯍꯥꯎꯃꯟꯈ꯭ꯔꯦ, ꯑꯁꯨꯛ ꯐꯖꯅ ꯄꯤꯖꯕꯤꯔꯤꯁꯤ ꯑꯩꯈꯣꯏꯒꯤ ꯂꯥꯏꯕꯛ ꯐꯕꯅꯤ, ꯑꯩꯈꯣꯏ ꯏꯕꯦꯝꯃꯕꯨ ꯀꯥꯎꯖꯔꯣꯏ"꯫ ꯃꯈꯣꯏ ꯑꯃꯒꯤ ꯃꯊꯪꯗ ꯃꯊꯪ ꯊꯔꯣꯒꯤ ꯄꯥꯎꯈꯨꯝ ꯄꯤꯔꯛꯈꯤ꯫ ꯈꯨꯗꯛ ꯑꯗꯨꯗ ꯇꯣꯝꯆꯧꯁꯨ ꯊꯣꯡꯖꯤꯜ ꯃꯅꯥꯛꯇ ꯂꯦꯞꯂꯒ ꯍꯥꯏꯔꯛꯏ, "ꯅꯣꯡꯃ ꯇꯥꯟ ꯆꯥꯕꯗ ꯅꯤꯡꯊꯤꯅ ꯆꯥꯃꯤꯟꯅꯁꯤꯏꯅꯥꯎꯁꯤꯡ, ꯉꯁꯤꯗꯤ ꯑꯋꯥꯕ ꯀꯣꯛꯅꯕ ꯂꯦꯟꯕꯤꯔꯣ꯫ ꯇꯥꯃꯣꯕꯨ ꯀꯥꯎꯖꯔꯣꯏ, ꯑꯩꯈꯣꯏ ꯇꯥꯃꯣꯒꯨꯝꯕ ꯀꯌꯥꯒꯤ ꯃꯇꯦꯡ ꯑꯃꯗꯤ ꯁꯍꯖꯣꯛ ꯅꯤꯖꯔꯤꯕꯅꯤ"꯫ ꯅꯨꯄꯥꯗꯨꯅ ꯆꯥꯕ ꯂꯣꯏꯔꯗꯨꯅ ꯍꯥꯏꯔꯛꯏ, "ꯑꯩꯈꯣꯏꯅ ꯍꯣꯠꯅꯖꯔꯤꯕꯁꯤ ꯃꯤꯌꯥꯝꯒꯤꯅꯤ, ꯃꯅꯤꯄꯨꯔꯒꯤꯅꯤ꯫ ꯃꯤꯌꯥꯝꯒꯤ ꯃꯇꯦꯡ ꯁꯧꯒꯠꯄꯤꯕ ꯗꯔꯀꯥꯔ ꯑꯣꯏ ꯇꯥꯃꯣ꯫ ꯁꯤꯕ ꯆꯪꯕꯒꯤ ꯂꯝꯕꯤꯗ ꯊꯋꯥꯏꯅ ꯄꯣꯟꯊꯥ ꯑꯣꯏꯔꯒ ꯆꯪꯁꯤꯜꯂꯤꯕ ꯂꯝꯕꯤꯁꯤꯗ ꯇꯥꯃꯣ ꯍꯣꯏꯒꯨꯝꯕ ꯃꯤꯌꯥꯝꯅ ꯑꯄꯟꯕ ꯄꯤꯔꯕꯗꯤ ꯇꯨꯡꯒꯤ ꯂꯥꯏꯕꯛ ꯈꯨꯗꯣꯡꯊꯤꯕ ꯇꯥꯔꯛꯀꯅꯤ, ꯃꯗꯨ ꯈꯪꯅ ꯆꯠꯄꯤꯌꯨ, ꯑꯩꯈꯣꯏ ꯆꯠꯆꯔꯒꯦ"꯫ ꯀꯔꯤꯒꯨꯝꯕ ꯑꯩꯈꯣꯏꯅ ꯆꯠꯈ꯭ꯔꯕꯒꯤ ꯇꯨꯡꯗ ꯋꯥꯐꯝ ꯑꯁꯤ ꯈꯨꯗꯛꯇ ꯁꯟꯗꯣꯔꯛꯂꯕꯗꯤ ꯅꯠꯇ꯭ꯔꯒ ꯄꯨꯂꯤꯁꯇ ꯇꯥꯛꯂꯕꯗꯤ ꯃꯗꯨꯒꯤ ꯄꯥꯎꯈꯨꯝ ꯐꯠꯇꯕ ꯐꯪꯒꯅꯤ, ꯈꯪꯕꯤꯌꯨ꯫ ꯃꯁꯛ ꯂꯣꯠꯄ ꯈꯨꯠꯂꯥꯏ ꯄꯥꯏꯕꯁꯤꯡ ꯑꯗꯨ ꯃꯊꯪ ꯊꯣꯛꯈ꯭ꯔꯦ꯫ ꯃꯈꯣꯏꯅ ꯍꯥꯏꯔꯝꯕ ꯉꯥꯡꯂꯝꯕꯁꯤꯡꯗ ꯇꯣꯝꯆꯧ ꯇꯨꯃꯤꯟꯅ ꯇꯥꯕ ꯅꯠꯇꯅ ꯋꯥꯍꯩ ꯑꯃ ꯐꯥꯎꯕ ꯍꯥꯏꯈꯤꯗꯦ꯫ ꯏꯕꯦꯊꯣꯏ ꯊꯛꯀꯠꯈꯤꯕꯅ ꯃꯁꯥꯒꯤ ꯁꯣꯔ ꯐꯥꯎꯕ ꯆꯥꯅꯤꯡ ꯇꯥꯅ ꯍꯣꯜꯂꯝꯗ꯭ꯔꯦ꯫ ꯊꯔꯣꯅ ꯊꯦꯡꯅꯕꯗ ꯍꯧꯖꯤꯛꯇꯤ ꯇꯞꯅ ꯆꯦꯟꯈꯠꯂꯕ ꯃꯤꯍꯨꯟ ꯀꯨꯝꯊꯔꯛꯂꯦ, ꯑꯃꯅ ꯑꯃꯕꯨ ꯅꯤꯡꯁꯤꯡꯅꯔꯛꯂꯦ꯫ ꯇꯣꯝꯆꯧ ꯁꯣꯔ ꯃꯄꯤ ꯍꯣꯜꯂꯗꯨꯅ ꯁꯣꯐꯥꯗ ꯐꯝꯊꯔꯒ ꯍꯥꯏꯔꯛꯏ, "ꯁꯤꯕꯃꯛꯇꯤ ꯁꯤꯍꯧꯗ꯭ꯔꯦ"꯫ ꯇꯣꯝꯆꯧꯒꯤ ꯃꯈꯨꯠꯅ ꯃꯔꯥꯏꯕꯛ ꯄꯥꯏꯔꯗꯨꯅ ꯃꯈꯥ ꯇꯥꯔꯛꯏ, "ꯑꯁꯦꯡꯕꯃꯛꯂꯥ ꯁꯥꯖꯤꯟꯅꯕ ꯑꯣꯏꯔꯤꯗ꯭ꯔꯥ ꯈꯪꯗ꯭ꯔꯦ, ꯑꯁꯣꯏ ꯑꯉꯥꯝ ꯊꯣꯛꯎꯗꯕꯁꯤ ꯐꯔꯕꯅꯤ, ꯀꯌꯥꯅꯣ ꯄꯤꯈꯤꯕꯗꯣ"꯫ ꯏꯕꯦꯊꯣꯏꯅ ꯇꯣꯝꯆꯧꯒꯤ ꯅꯥꯛꯇ ꯂꯦꯞꯂꯒ ꯍꯥꯏꯔꯛꯏ, "ꯃꯈꯣꯏꯅ ꯍꯥꯏꯕ ꯃꯁꯤꯡꯗꯣ ꯑꯗꯨꯝ ꯄꯤꯈ꯭ꯔꯕ꯭ꯔꯥ"꯫ ꯃꯍꯥꯛꯅ ꯃꯈꯥ ꯇꯥꯔꯛꯈꯤ, "ꯀ꯭ꯔꯤꯁꯅ ꯏꯉꯛꯇꯒꯤ ꯂꯤꯛ ꯐꯥꯎꯕ ꯊꯠꯂꯒ ꯄꯨꯈꯤꯕ ꯉꯝꯃꯤꯗꯀꯣ ꯃꯈꯣꯏꯁꯤꯡꯗꯣ"꯫ "ꯇꯥꯅꯤꯡꯗ꯭ꯔꯦ, ꯇꯨꯃꯤꯟ ꯂꯩꯔꯣ"꯫ ꯇꯣꯝꯆꯧꯅ ꯍꯧꯖꯤꯛꯇ ꯑꯆꯥꯎꯕ ꯎꯠꯂꯩ, "ꯅꯊ꯭ꯋꯥꯏ ꯂꯧꯕꯤꯔꯝꯗ꯭ꯔꯤꯗꯣ ꯐꯔꯕꯅꯤ, ꯅꯆꯤꯟ ꯊꯤꯗꯨꯅ ꯃꯊꯣꯡ ꯃꯔꯝ ꯈꯪꯗꯅ ꯉꯥꯡꯂꯨꯔꯤꯗꯣ ꯀꯝꯗꯧꯏ, ꯆꯩ ꯆꯥꯔꯀꯥꯟꯗ ꯒ꯭ꯌꯥꯟ ꯇꯥꯔꯤꯅꯤꯅꯦ"꯫ ꯇꯣꯝꯆꯧꯅ ꯉꯥꯡꯕꯗꯨ ꯏꯕꯦꯊꯣꯏꯅ ꯇꯨꯃꯤꯟꯅ ꯇꯥꯔꯝꯕꯗꯒꯤ ꯅꯨꯡꯉꯥꯏꯔꯛꯇ꯭ꯔ ꯃꯥꯜꯂꯦ, ꯈꯨꯝꯂꯛꯏ, "ꯃꯣꯏ ꯄꯥꯕꯨꯡꯗꯤ ꯀꯜꯂꯛ ꯄꯦꯟꯅꯕꯤꯔꯨꯔꯦ, ꯑꯩꯅ ꯂꯥꯎꯕꯒꯤ ꯏꯃꯧ ꯊꯔꯣ ꯐꯥꯎꯕ ꯇꯥꯔꯛꯏꯅꯤ"꯫ ꯉꯥꯏꯍꯥꯛ ꯂꯦꯞꯂꯨꯔꯒ ꯏꯕꯦꯊꯣꯏꯅ ꯃꯈꯥ ꯇꯥꯔꯛꯏ, "ꯃꯥꯒꯤ ꯕꯍꯥꯗꯨꯔ ꯍꯥꯏꯕꯗꯣ ꯆꯦꯛꯃꯣꯛ ꯂꯥꯎꯔꯛꯇꯦꯅꯦ, ꯀꯩꯗꯧꯈ꯭ꯔꯕꯒꯦ, ꯃꯥꯕꯨ ꯊꯣꯡꯒꯥꯜꯒꯤ ꯁꯣ ꯂꯣꯟꯗ꯭ꯔꯣ, ꯀꯝꯗꯧꯅ ꯆꯪꯂꯛꯂꯤꯕꯅꯣ ꯍꯥꯏꯃꯤ"꯫ ꯈꯨꯗꯛꯇꯨꯗ ꯇꯣꯝꯆꯧꯅ ꯕꯍꯥꯗꯨꯔꯕꯨ ꯅꯤꯡꯁꯤꯡꯂꯛꯇꯨꯅ ꯀꯧꯈꯤ, "ꯕꯍꯥꯗꯨꯔ, ꯄꯦꯍꯧ", ꯌꯥꯝꯅ ꯀꯤꯅ ꯆꯪꯂꯛꯏ, ꯃꯥꯒꯤ ꯃꯇꯧ ꯌꯦꯡꯕꯗ ꯅꯨꯡꯁꯤꯕ ꯄꯣꯛꯏ꯫ ꯇꯣꯝꯆꯧꯅ ꯕꯍꯥꯗꯨꯔꯗ ꯍꯪꯉꯤ, "ꯕꯍꯥꯗꯨꯔ, ꯅꯪ ꯊꯣꯡ ꯁꯣ ꯂꯣꯟꯗ꯭ꯔꯥ"꯫ "ꯂꯣꯟꯖꯩ"꯫ "ꯑꯗꯨꯗꯤ ꯀꯃꯥꯏꯅ ꯆꯪꯂꯛꯂꯤꯕ, ꯅꯪ ꯈꯪꯗ꯭ꯔꯥ"꯫ "ꯈꯪꯖꯩ"꯫ ꯕꯍꯥꯗꯨꯔꯅ ꯃꯈꯥ ꯇꯥꯔꯛꯏ, "ꯃꯈꯣꯏꯅ ꯑꯍꯥꯟꯕꯗ ꯑꯩꯕꯨ ꯀꯧꯊꯣꯛꯏ, ꯊꯣꯡ ꯍꯥꯡꯗꯣꯛꯍꯜꯂꯤ, ꯄꯣꯠ ꯄꯤꯔꯝꯒꯦ ꯍꯥꯏ꯫ ꯊꯣꯡ ꯍꯥꯡꯗꯣꯛꯂꯨꯔꯒ
ꯅꯣꯡꯃꯩ ꯅꯝꯗꯨꯅ ꯑꯩꯕꯨ ꯂꯦꯡꯍꯟꯈꯤꯗ꯭ꯔꯦ ꯕꯥꯕꯨ꯫ ꯑꯩꯍꯥꯛ ꯅꯨꯄꯥ ꯑꯃꯅ ꯁꯪꯂꯒ ꯊꯝꯈꯤ꯫ ꯑꯗꯨꯗꯒꯤ ꯃꯈꯣꯏꯅ ꯍꯨꯏꯁꯨ ꯑꯆꯥꯄꯣꯠ ꯄꯤꯖꯔꯒ ꯄꯪꯊꯍꯟꯈꯤ꯫ ꯃꯗꯨꯗꯒꯤꯗꯤ ꯑꯩꯍꯥꯛ ꯀꯔꯤꯝꯇ ꯈꯪꯈꯤꯗ꯭ꯔꯦ ꯕꯥꯕꯨ꯫ ꯅꯪꯕꯨ ꯄꯪꯊꯍꯟꯈꯤꯕ꯭ꯔꯥ? ꯃꯗꯨꯃꯛ ꯇꯧꯈꯤꯕ꯭ꯔꯥ ꯈꯪꯗ꯭ꯔꯦ꯫ ꯀꯗꯥꯏꯗꯒꯤ ꯂꯧꯔꯤꯕꯅꯣ? ꯑꯣꯟꯊꯣꯛꯅ ꯉꯝꯈ꯭ꯔꯦꯗꯀꯣ ꯃꯈꯣꯏꯅ ꯄꯥꯏꯔꯤꯕ ꯈꯨꯠꯂꯥꯏꯁꯤꯡꯗꯣ꯫ ꯀꯔꯤ ꯍꯥꯏꯕꯗꯨꯅꯣ ꯈꯪꯖꯗꯦꯅꯦ꯫ ꯑꯇꯦꯟꯕ ꯑꯁꯥꯡꯕ ꯈꯨꯠꯄꯥꯏ ꯄꯥꯟꯕ ꯑꯣꯟꯊꯣꯛꯅ ꯌꯥꯝꯈ꯭ꯔꯦ ꯍꯥꯏꯃꯦ꯫ ꯊꯔꯣ ꯅꯪ ꯎꯍꯧꯗ꯭ꯔꯣ?